ꯈꯣꯏꯔꯝꯖꯔꯤ ꯃꯌꯥꯝ꯫ ꯑꯩ ꯑꯣꯅꯤꯇꯥ ꯕꯁꯄꯟ ꯃꯌꯥꯝꯒꯤꯗꯃꯛ ꯄꯨꯗꯨꯅ ꯂꯥꯛꯆꯔꯤ ꯃꯅꯤꯄꯨꯔꯗ ꯑꯍꯥꯟꯕ ꯀꯪꯂꯩ ꯀꯥꯔꯇꯨꯟꯒꯤ ꯃꯇꯦꯡꯗꯒꯤ ꯄꯨꯊꯔꯛꯆꯔꯤꯕ ꯑꯉꯛꯄ ꯅꯨꯡꯉꯥꯏꯔꯕ ꯃꯁꯥꯟꯅ ꯑꯃ꯫ ꯃꯁꯥꯟꯅ ꯑꯁꯤꯒꯤ ꯃꯤꯡ KOC, ꯀꯅꯥ ꯑꯣꯏꯒꯅꯤ ꯀꯔꯣꯔꯄꯇꯤ? ꯃꯁꯥꯟꯅ ꯑꯁꯤꯗ ꯉꯁꯤꯒꯤ ꯑꯣꯏꯅ ꯁꯔꯨꯛ ꯌꯥꯕꯤꯔꯤꯕ ꯁꯥꯟꯅꯔꯣꯏꯁꯤꯡꯒꯤ ꯃꯤꯡ ꯄꯟꯖꯔꯕꯗ ꯈꯨꯔꯥꯏꯗꯒꯤ ꯖꯦꯅꯤ, ꯎꯈ꯭ꯔꯨꯜꯗꯒꯤ ꯂꯤꯂꯤ, ꯆꯥꯟꯗꯦꯜꯗꯒꯤ ꯆꯟꯗ꯭ꯔꯀꯥꯟꯇ, ꯃꯣꯏꯔꯥꯡꯗꯒꯤ ꯃꯣꯃꯣ, ꯑꯗꯨꯒ ꯑꯔꯣꯏꯕꯗ ꯀ꯭ꯔꯤꯁꯅꯄꯨꯔꯗꯒꯤ ꯀ꯭ꯔꯤꯁꯅꯣ꯫ ꯑꯣꯀꯦ ꯃꯌꯥꯝ, ꯍꯧꯖꯤꯛ ꯑꯩ ꯃꯣꯏ ꯃꯉꯥꯒ ꯂꯣꯏꯅꯅ ꯐꯥꯁꯇꯦꯁ ꯐꯤꯡꯒꯔ ꯐꯥꯁ ꯁꯥꯟꯅꯅꯤ꯫ ꯍꯥꯏꯕꯗꯤ ꯑꯩꯅ ꯃꯣꯏꯒꯤ ꯀꯝꯄ꯭ꯌꯨꯇꯔ ꯁ꯭ꯀ꯭ꯔꯤꯟ ꯃꯃꯥꯡꯗ ꯋꯥꯍꯪ ꯑꯃ ꯊꯝꯒꯅꯤ꯫ ꯃꯣꯏ ꯃꯉꯥꯁꯤꯒꯤ ꯃꯅꯨꯡꯗ ꯈ꯭ꯋꯥꯏꯗꯒꯤ ꯑꯊꯨꯕ ꯃꯇꯝꯗ ꯑꯆꯨꯝꯕ ꯄꯥꯎꯈꯨꯝ ꯄꯤꯕ ꯃꯤꯑꯣꯏꯗꯨꯒ ꯑꯩ ꯍꯣꯠ ꯁꯤꯠ ꯑꯁꯤꯗ ꯐꯝꯗꯨꯅ ꯃꯁꯥꯟꯅ ꯑꯁꯦ ꯍꯧꯖꯔꯒꯅꯤ꯫ ꯐꯔꯦ, ꯑꯗꯨꯗꯤ ꯏꯃꯥ ꯏꯟꯗꯣꯟ, ꯏꯆꯤꯟ ꯏꯅꯥꯎ, ꯃꯥꯃ ꯈꯨꯔꯥ ꯃꯌꯥꯝ ꯄꯨꯝꯅꯃꯛ ꯍꯧꯔꯁꯤ꯫ ꯑꯗꯨꯗꯤ ꯑꯉꯛꯄ ꯅꯨꯡꯉꯥꯏꯔꯕ ꯃꯁꯥꯟꯅ KOC, ꯀꯅꯥ ꯑꯣꯏꯒꯅꯤ ꯀꯔꯣꯔꯄꯇꯤ? ꯅꯣꯏ ꯃꯉꯥꯒꯤ ꯀꯝꯄ꯭ꯌꯨꯇꯔ ꯁ꯭ꯀ꯭ꯔꯤꯟ ꯃꯃꯥꯡꯗ ꯐꯥꯁꯇꯦꯁ ꯐꯤꯡꯒꯔ ꯐꯥꯁꯀꯤ ꯋꯥꯍꯪ ꯊꯝꯖꯔꯦ꯫ ꯅꯣꯡꯃꯒꯤ ꯄꯨꯟꯁꯤꯗ ꯆꯥꯕꯒꯤ ꯍꯤꯔꯝꯁꯤꯡ ꯑꯁꯤ ꯑꯌꯨꯛꯇꯒꯤ ꯍꯧꯔꯒ ꯅꯨꯃꯤꯗꯥꯡ ꯌꯧꯕ ꯐꯥꯎꯕꯗ ꯆꯥꯔꯤꯕꯁꯦ ꯃꯊꯪ ꯃꯅꯥꯎ ꯅꯥꯏꯅ ꯊꯝꯕꯤꯌꯨ꯫ ꯑꯣꯞꯁꯟ A, 12ꯒꯤ ꯆꯥꯛ꯫ ꯑꯣꯞꯁꯟ B, ꯆꯥ ꯊꯛꯄ꯫ ꯑꯣꯞꯁꯟ C, ꯅꯨꯃꯤꯗꯥꯡꯒꯤ ꯆꯥꯛ꯫ ꯑꯗꯨꯒ ꯑꯔꯣꯏꯕꯗ ꯑꯣꯞꯁꯟ D, ꯑꯌꯨꯛꯀꯤ ꯆꯥꯛ꯫ ꯑꯣꯀꯦ, ꯃꯌꯥꯝ ꯂꯦꯞꯄꯤꯔꯣ, ꯃꯇꯝ ꯂꯣꯏꯈ꯭ꯔꯦ꯫ ꯍꯧꯖꯤꯛ ꯑꯁꯤꯒꯤ ꯑꯁꯦꯡꯕ ꯄꯥꯎꯈꯨꯝ ꯀꯔꯤ ꯑꯣꯏꯗꯣꯏꯅꯣ ꯌꯦꯡꯃꯤꯟꯅꯁꯤ꯫ ꯑꯍꯥꯟꯕꯗ ꯂꯥꯛꯀꯅꯤ ꯑꯣꯞꯁꯟ B, ꯆꯥ ꯊꯛꯄ, ꯑꯌꯨꯛꯇ ꯆꯥ ꯊꯛꯅꯕꯅꯤꯅ꯫ ꯑꯁꯤꯒꯤ ꯃꯇꯨꯡꯗ ꯂꯥꯛꯀꯅꯤ ꯑꯣꯞꯁꯟ D, ꯑꯌꯨꯛꯀꯤ ꯆꯥꯛ꯫ ꯑꯁꯤꯒꯤ ꯃꯇꯨꯡꯗ ꯂꯥꯛꯀꯅꯤ ꯑꯣꯞꯁꯟ A, 12ꯒꯤ ꯆꯥꯛ꯫ ꯑꯗꯨꯒ ꯑꯔꯣꯏꯕꯗ ꯂꯥꯛꯀꯅꯤ ꯑꯣꯞꯁꯟ C, ꯅꯨꯡꯗꯥꯡꯒꯤ ꯆꯥꯛ꯫ ꯑꯣꯀꯦ ꯃꯌꯥꯝ, ꯑꯁꯤꯒꯤ ꯑꯁꯦꯡꯕ ꯄꯥꯎꯈꯨꯝ B, D, A, C ꯑꯣꯏꯗꯣꯏꯅꯤ꯫ ꯍꯧꯖꯤꯛ ꯁꯥꯟꯅꯔꯣꯏ ꯃꯉꯥ ꯑꯁꯤꯗ ꯀꯅꯥ ꯀꯅꯥꯅ ꯑꯆꯨꯝꯕ ꯄꯥꯎꯈꯨꯝ ꯄꯤꯒꯦ ꯌꯦꯡꯃꯤꯟꯅꯁꯤ꯫ ꯑꯃ ꯊꯥꯗꯣꯛꯂꯒ ꯄꯨꯝꯅꯃꯛꯀꯤ ꯄꯥꯎꯈꯨꯝ ꯆꯨꯝꯃꯤ꯫ ꯌꯥꯝ ꯐꯖꯩ, ꯚꯦꯔꯤ ꯅꯥꯏꯁ꯫ ꯃꯤꯁꯇꯔ ꯃꯣꯃꯣ, ꯅꯪꯗꯤ ꯆꯥꯛ ꯆꯥꯕ ꯐꯥꯎꯕ ꯃꯇꯝ ꯈꯪꯗ꯭ꯔꯕꯣ? ꯈꯪꯉꯤ ꯑꯣꯖꯥ, ꯑꯩꯅ ꯏꯈꯤꯕꯗꯤ ꯑꯍꯥꯟꯕꯗ ꯆꯥ ꯊꯛꯄ, ꯑꯗꯨꯒꯤ ꯃꯇꯨꯡꯗ ꯑꯌꯨꯛꯀꯤ ꯆꯥꯛ, ꯑꯗꯨꯒꯤ ꯃꯇꯨꯡꯗ ꯑꯃꯨꯛꯀ ꯆꯥ ꯊꯛꯄ, ꯑꯗꯨꯒꯤ ꯃꯇꯨꯡꯗ 12ꯒꯤ ꯆꯥꯛ, ꯑꯗꯨꯒꯤ ꯃꯇꯨꯡꯗ ꯑꯃꯨꯛꯀ ꯆꯥ ꯊꯛꯄ, ꯑꯗꯨꯒꯤ ꯃꯇꯨꯡꯗ ꯅꯨꯃꯤꯗꯥꯡꯒꯤ ꯆꯥꯛ꯫ ꯑꯁꯤꯅꯤ ꯑꯆꯨꯝꯕ ꯄꯥꯎꯈꯨꯝꯗꯤ, ꯑꯣꯖꯥ꯫ ꯆꯥꯕꯨ ꯑꯌꯨꯛꯇꯗ ꯊꯛꯅꯩ ꯍꯥꯏꯕ ꯋꯥ ꯂꯩꯕ꯭ꯔꯣ? ꯀꯝꯄ꯭ꯌꯨꯇꯔꯁꯤꯗꯤ ꯆꯥꯁꯨ ꯊꯛꯂꯝꯃꯣꯏ, ꯃꯥꯅ ꯀꯔꯤ ꯈꯪꯗꯣꯔꯤꯒꯦ? ꯍꯣꯏꯅꯦ, ꯅꯪꯒꯤ ꯋꯥꯁꯤꯁꯨ ꯆꯨꯝꯃꯤꯅꯦ꯫ ꯀꯝꯄ꯭ꯌꯨꯇꯔꯗꯤ ꯆꯥ ꯊꯛꯂꯝꯃꯣꯏꯅꯦ ꯀꯩꯁꯨ꯫ ꯑꯣꯀꯦ, ꯀꯩꯁꯨ ꯀꯥꯏꯗꯦ ꯃꯌꯥꯝ, ꯏꯃꯥ ꯏꯟꯗꯣꯟ, ꯏꯆꯟ ꯈꯨꯔꯥ ꯃꯌꯥꯝ ꯋꯥꯔꯧꯕꯤꯕ ꯌꯥꯗꯦ꯫ ꯀꯝꯄ꯭ꯌꯨꯇꯔꯁꯦ ꯆꯥ ꯊꯛꯇꯕꯒꯤ ꯃꯔꯝ ꯑꯣꯏꯗꯨꯅ ꯑꯁꯤꯒꯤ ꯄꯥꯎꯈꯨꯝ ꯑꯁꯤ ꯑꯩꯈꯣꯏꯒꯤ ꯃꯤꯁꯇꯔ ꯃꯣꯃꯣꯅ ꯆꯨꯝꯂꯦ꯫ ꯑꯗꯨꯅ ꯑꯩ ꯍꯧꯖꯤꯛ ꯃꯍꯥꯛꯀ ꯂꯣꯏꯅꯅ ꯃꯁꯥꯟꯅ ꯑꯁꯦ ꯍꯧꯖꯔꯒꯅꯤ꯫ ꯂꯦꯡꯁꯟꯕꯤꯔꯛꯑꯣ ꯃꯣꯃꯣ, ꯍꯣꯠ ꯁꯤꯠ ꯑꯁꯤꯗ ꯐꯝꯕꯤꯁꯤ꯫ ꯑꯣꯖꯥ, ꯐꯤꯔ ꯀꯩꯅꯣ ꯑꯃ ꯊꯥꯔꯗꯤ ꯐꯕ, ꯍꯣꯠ ꯁꯤꯠꯅꯤꯅ ꯁꯥꯅꯤꯅꯦ ꯑꯣꯖꯥ꯫ ꯍꯥ ꯍꯥ, ꯏꯕꯨꯡꯉꯣ, ꯀꯔꯤꯝ ꯁꯥꯔꯣꯏ, ꯍꯣꯠ ꯁꯤꯠ ꯍꯥꯏꯁꯦ ꯆꯧꯀꯤ ꯑꯁꯤꯒꯤ ꯃꯤꯡꯅꯤ꯫ ꯑꯣꯖꯥ, ꯆꯧꯀꯤꯒꯤꯕꯨ ꯃꯤꯡ ꯂꯩꯅꯕ꯭ꯔꯣ? ꯌꯦꯔꯥ, ꯅꯪ ꯍꯥꯟꯅ ꯐꯝꯇ ꯐꯝꯈꯣ, ꯄꯪꯍꯪꯇ ꯍꯪꯉꯤ ꯀꯩꯅꯣꯅꯦ꯫ ꯑꯣꯜꯔꯥꯏꯠ, ꯃꯌꯥꯝ, ꯍꯧꯖꯤꯛ ꯑꯩꯒꯤ ꯃꯃꯥꯡꯗ ꯍꯣꯠ ꯁꯤꯠꯇ ꯃꯤꯁꯇꯔ ꯃꯣꯃꯣ ꯂꯩꯖꯔꯦ꯫ ꯍꯧꯖꯤꯛ ꯑꯩꯈꯣꯏꯒꯤ ꯑꯉꯛꯄ ꯅꯨꯡꯉꯥꯏꯔꯕ ꯃꯁꯥꯟꯅ ꯑꯁꯦ ꯍꯧꯖꯔꯒꯅꯤ꯫ ꯑꯗꯣ ꯃꯣꯃꯣ, ꯑꯩꯈꯣꯏ ꯁꯥꯟꯅꯕꯁꯦ ꯍꯧꯗ꯭ꯔꯤꯉꯩꯗ ꯍꯣꯠ ꯁꯤꯠꯇ ꯐꯝꯕ ꯁꯥꯟꯅꯔꯣꯏꯁꯤꯡꯒꯤ ꯚꯤꯗꯤꯑꯣ ꯀ꯭ꯂꯤꯞ ꯃꯆꯥ ꯑꯃꯃꯝ ꯃꯌꯥꯝꯗ ꯌꯦꯡꯍꯜꯂꯤ꯫ ꯑꯗꯣ ꯑꯁꯣꯝꯒꯤ ꯚꯤꯗꯤꯑꯣꯗꯣ ꯑꯩꯒꯤ ꯃꯣꯕꯥꯏꯜꯗ ꯌꯥꯎꯔꯝꯕꯅꯤ꯫ ꯏꯆꯥꯅꯨꯄꯥꯗꯨꯅ ꯃꯣꯏꯒꯤ ꯄꯞꯖꯤ ꯍꯥꯏꯔ ꯀꯩꯅꯣ ꯑꯗꯨ ꯁꯥꯟꯅꯕꯗ ꯂꯣꯏ ꯀꯛꯊꯠꯄꯤꯔꯝꯃꯦ꯫ ꯋꯥꯔꯧꯕ ꯇꯧꯕꯤꯒꯅꯨꯀꯣ ꯏꯕꯨꯡꯉꯣ꯫ ꯋꯥꯔꯧꯗꯦꯗ ꯑꯣꯖꯥ꯫ ꯂꯥꯏꯔꯕ ꯑꯩꯈꯣꯏꯒꯤ ꯄꯨꯟꯁꯤ ꯃꯍꯤꯡꯗꯣ ꯃꯌꯥꯝꯗ ꯑꯃꯨꯛ ꯌꯦꯡꯍꯜꯂꯨꯗꯅ ꯀꯩꯗꯧꯔꯨꯗꯣꯏꯅꯣ? ꯀꯛꯊꯠꯈꯤꯕꯗꯨꯅ ꯐꯔꯦ, ꯑꯣꯖꯥ ꯑꯣꯅꯤꯂꯥ꯫ ꯍꯦ! ꯑꯣꯅꯤꯂꯥ ꯍꯥꯏꯕ ꯅꯠꯇꯦ, ꯑꯣꯅꯤꯇꯥ ꯕꯆꯄꯟ ꯍꯥꯏꯕꯅꯤ꯫ ꯀꯩꯅꯣ, ꯑꯩꯕꯨ ꯅꯨꯄꯤꯔꯣ ꯅꯪꯅ ꯑꯣꯅꯤꯂꯥꯒ ꯍꯥꯏꯗꯣ? ꯁꯣꯏꯗꯣꯛꯈ꯭ꯔꯦ ꯑꯣꯖꯥ, ꯁꯥꯎꯕꯤꯒꯅꯨ꯫ ꯐꯔꯦ, ꯐꯔꯦ꯫ ꯑꯗꯣ ꯅꯪꯒꯤ ꯋꯥꯔꯤꯗꯣ ꯚꯤꯗꯤꯑꯣ ꯑꯣꯏꯅ ꯃꯌꯥꯝꯗ ꯎꯠꯄ ꯉꯝꯗ꯭ꯔꯕꯅꯤꯅ ꯅꯆꯤꯟꯅ ꯈꯔ ꯑꯗꯨꯝ ꯂꯤꯔꯣ꯫ ꯑꯣꯖꯥ, ꯂꯥꯏꯔꯕ ꯑꯩꯒꯤ ꯋꯥꯔꯤ ꯑꯁꯤ ꯀꯅꯥꯅ ꯇꯥꯅꯤꯡꯗꯣꯏꯅꯣ? ꯐꯔꯦ, ꯑꯗꯨꯏꯁꯨ ꯑꯣꯖꯥꯅ ꯂꯤꯌꯨ ꯍꯥꯏꯕꯅꯤꯅ ꯂꯤꯔꯒꯦ꯫ ꯑꯣꯖꯥ, ꯑꯩꯈꯣꯏꯒꯤ ꯌꯨꯝꯗ ꯏꯃꯥꯒ ꯕꯕꯥꯒ ꯑꯩꯒꯇ ꯂꯩ꯫ ꯑꯩꯈꯣꯏ ꯑꯍꯨꯝꯇ ꯂꯩꯕꯁꯤꯗꯁꯨ ꯍꯋꯥꯏ ꯆꯦꯡꯋꯥꯏ ꯂꯩꯕꯒꯤ ꯁꯦꯜ ꯂꯩꯇꯗꯅ ꯅꯨꯡꯇꯤꯒꯤ ꯉꯥ ꯅꯠꯇ꯭ꯔꯒ ꯁꯥ ꯆꯥꯕ ꯇꯥꯏꯌꯦ ꯑꯣꯖꯥ꯫ ꯑꯁꯤꯒ ꯑꯃꯨꯛ ꯆꯥꯛ ꯊꯣꯡꯕꯒꯤ ꯁꯤꯡ ꯂꯩꯅꯤꯡꯉꯥꯏ ꯁꯦꯜ ꯂꯩꯇꯗꯅ ꯒ꯭ꯌꯥꯁꯅ ꯑꯗꯨꯝ ꯊꯣꯡꯉꯤ ꯑꯣꯖꯥ꯫ ꯁ꯭ꯀꯨꯜ ꯑꯣꯏꯔꯦ, ꯕꯁ ꯇꯣꯡꯅꯤꯡꯉꯥꯏ ꯚꯔꯥ ꯂꯩꯇꯗꯅ ꯏꯁꯥꯒꯤ ꯀꯥꯔꯅ ꯑꯗꯨꯝ ꯆꯠꯂꯤ ꯑꯣꯖꯥ꯫ ꯐꯔꯦ ꯐꯔꯦ, ꯌꯥꯔꯦ, ꯂꯣꯏꯁꯜꯂꯣ ꯑꯁ꯭ꯋꯥꯏꯗ꯫ ꯅꯪ ꯋꯥꯔꯤꯁꯦ ꯇꯥꯕꯗ ꯄꯤ ꯇꯥꯒꯦ ꯇꯥꯒꯦ ꯇꯧꯔꯤ, ꯑꯗꯨꯕꯨ ꯇꯥꯗꯤ ꯇꯥꯔꯛꯇꯦ꯫ ꯑꯁꯣꯝꯒꯤ ꯇꯧꯅ ꯂꯥꯏꯔꯕꯁꯦ ꯑꯩꯈꯣꯏ ꯃꯅꯤꯄꯨꯔꯗ ꯈꯔꯒ ꯂꯩꯔꯗꯤ ꯌꯥꯝ ꯐꯒꯅꯤ ꯈꯟꯖꯩ꯫ ꯑꯣꯀꯦ, ꯐꯔꯦ ꯃꯌꯥꯝ, ꯍꯧꯖꯤꯛ ꯑꯩꯈꯣꯏ ꯑꯉꯛꯄ ꯅꯨꯡꯉꯥꯏꯔꯕ ꯃꯁꯥꯟꯅ ꯑꯁꯦ ꯍꯧꯗ꯭ꯔꯤ ꯃꯃꯥꯡꯗ ꯑꯩ ꯃꯁꯥꯟꯅ ꯑꯁꯤꯒꯤ ꯔꯨꯜ ꯈꯔ ꯇꯥꯛꯆꯒꯦ꯫ ꯌꯥꯔꯅꯤ ꯑꯣꯖꯥ, ꯇꯥꯛꯇ꯭ꯔꯁꯨ ꯑꯩ ꯂꯣꯏ ꯈꯪꯉꯤꯌꯦ꯫ ꯀꯔꯤꯅꯣ ꯏꯕꯨꯡꯉꯣ? ꯑꯩꯅ ꯉꯥꯡꯕꯗ ꯃꯔꯛꯇ ꯌꯦꯠꯀꯅꯨ꯫ ꯇꯥꯛꯇꯣꯏꯅꯤ ꯑꯩ, ꯑꯁꯤ ꯑꯩꯒꯤ ꯊꯕꯛꯅꯤ꯫ ꯑꯣꯀꯦ ꯃꯌꯥꯝ, ꯃꯁꯥꯟꯅ ꯑꯁꯤ ꯁꯥꯟꯅꯕꯒꯤ ꯃꯑꯣꯡꯗꯤ ꯑꯍꯥꯟꯕ ꯋꯥꯍꯪꯒꯤ ꯄꯥꯎꯈꯨꯝ ꯆꯨꯝꯂꯕꯗꯤ ꯂꯨꯄꯥ 51 ꯐꯪꯒꯅꯤ꯫ ꯑꯗꯨꯒ ꯑꯅꯤꯁꯨꯕ ꯅꯝꯂꯒꯅ ꯂꯨꯄꯥ 75 ꯐꯪꯒꯅꯤ꯫ ꯑꯍꯨꯝꯁꯨꯕꯗꯅ ꯂꯨꯄꯥ 155, ꯃꯔꯤꯁꯨꯕꯗꯅ 215, ꯃꯉꯥꯁꯨꯕꯗꯅ 265, ꯇꯔꯨꯛꯁꯨꯕꯗꯅ ꯂꯨꯄꯥ 450 ꯐꯪꯒꯅꯤ꯫ ꯑꯗꯨꯒ ꯇꯔꯦꯠꯁꯨꯕꯗꯅ ꯂꯨꯄꯥ 455, ꯅꯤꯄꯥꯟꯁꯨꯕꯗꯅ ꯂꯨꯄꯥ 800, ꯃꯥꯄꯟꯁꯨꯕꯗꯅ ꯂꯨꯄꯥ 1000, ꯑꯗꯨꯒ 10ꯁꯨꯕꯗꯅ ꯂꯨꯄꯥ ꯀꯔꯣꯔ 1 ꯐꯪꯕꯤꯒꯅꯤ꯫ ꯑꯗꯨꯒ ꯁꯥꯟꯅꯕ ꯑꯁꯤꯒꯤ ꯃꯔꯛꯇ ꯀꯔꯤꯒꯨꯝꯕ ꯋꯥꯍꯪ ꯑꯃꯒꯤ ꯄꯥꯎꯈꯨꯝ ꯈꯪꯕꯤꯗꯕ ꯇꯥꯔꯒꯗꯤ ꯑꯩꯈꯣꯏꯒꯤ ꯃꯥꯏꯀꯩꯗꯒꯤ ꯑꯗꯣꯝꯕꯨ ꯃꯈꯜ ꯃꯔꯤ ꯊꯣꯛꯅ ꯃꯇꯦꯡ ꯄꯥꯡꯖꯒꯅꯤ꯫ ꯑꯍꯥꯟꯕꯗ ꯐꯣꯟ ꯑ ꯐ꯭ꯔꯦꯟ꯫ ꯀꯅꯥꯒꯨꯝꯕ ꯅꯃꯥꯟꯅꯕ ꯈꯪꯗꯦ, ꯅꯃꯥꯟꯅꯕꯤ ꯈꯪꯗꯦ, ꯃꯤꯑꯣꯏ ꯑꯃꯗ ꯐꯣꯟ ꯇꯧꯗꯨꯅ ꯋꯥꯍꯪ ꯑꯃꯒꯤ ꯄꯥꯎꯈꯨꯝ ꯍꯪꯕꯤꯕ ꯌꯥꯒꯅꯤ꯫ ꯑꯅꯤꯁꯨꯕꯗꯅ ꯑꯣꯗꯤꯌꯦꯟꯁ ꯄꯣꯜ꯫ ꯑꯩꯈꯣꯏꯒꯤ ꯃꯁꯥꯟꯅ ꯑꯁꯤꯕꯨ ꯃꯤꯠꯌꯦꯡ ꯇꯥꯕꯤꯔꯤꯕ ꯑꯩꯈꯣꯏꯒꯤ ꯚꯥꯕꯣꯛ ꯃꯌꯥꯝꯁꯤꯡꯁꯤꯗ ꯍꯪꯕꯤꯕ ꯌꯥꯒꯅꯤ꯫ ꯑꯍꯨꯝꯁꯨꯕꯗꯅ ꯑꯦꯛꯁꯄꯔꯠ ꯑꯦꯗꯚꯥꯏꯁ꯫ ꯑꯩꯈꯣꯏꯒꯤ ꯇꯤꯝꯒꯤ ꯑꯦꯛꯁꯄꯔꯠ ꯃꯤꯑꯣꯏ ꯑꯃ ꯃꯅꯨꯡꯗ ꯐꯝꯗꯨꯅ ꯂꯩꯖꯔꯤ, ꯃꯉꯣꯟꯗꯁꯨ ꯍꯪꯕꯤꯕ ꯌꯥꯒꯅꯤ꯫ ꯑꯗꯨꯒ ꯃꯔꯤꯁꯨꯕꯗꯅ 50-50꯫ ꯋꯥꯍꯪ ꯑꯃꯒꯤ ꯄꯥꯎꯈꯨꯝ ꯃꯔꯤ ꯄꯤꯕꯗ ꯑꯗꯨꯗꯒꯤ ꯑꯔꯥꯟꯕ ꯑꯅꯤ ꯂꯧꯊꯣꯛꯍꯟꯕ ꯌꯥꯒꯅꯤ꯫ ꯍꯥꯏꯔꯤꯕꯁꯤꯡ ꯑꯁꯤꯕꯨ ꯑꯩꯈꯣꯏꯅ ꯂꯥꯏꯐ ꯂꯥꯏꯟ ꯍꯥꯏꯔꯒ ꯈꯪꯅꯩ꯫ ꯍꯥꯏꯔꯤꯕ ꯂꯥꯏꯐ ꯂꯥꯏꯟ ꯑꯁꯤ ꯑꯁꯣꯝꯅ ꯁꯥꯟꯅꯕ ꯃꯇꯝꯗ ꯑꯃꯨꯔꯛ ꯑꯃꯨꯔꯛꯇꯒꯤ ꯍꯦꯟꯅ ꯁꯤꯖꯤꯟꯅꯕ ꯌꯥꯔꯣꯏ꯫ ꯑꯗꯨꯅ ꯐꯖꯅ ꯋꯥꯈꯜ ꯇꯧꯔꯒ ꯁꯨꯡꯈꯪ ꯈꯪꯗ꯭ꯔꯦ ꯍꯥꯏꯕ ꯃꯇꯝꯗꯨꯈꯛꯇ ꯁꯤꯖꯤꯟꯅꯕꯤꯌꯨ꯫ ꯑꯣꯀꯦ, ꯍꯧꯔꯁꯤ ꯑꯗꯨꯗꯤ, ꯀꯅꯥ ꯑꯣꯏꯒꯅꯤ ꯀꯔꯣꯔꯄꯇꯤ? ꯑꯣꯖꯥ, ꯀꯩꯅꯣꯝꯇ ꯍꯪꯖꯒꯦꯕ꯫ ꯍꯥꯏꯔꯤꯕ ꯄꯥꯏꯞ ꯂꯥꯏꯟꯁꯤꯡꯁꯦ ꯑꯩꯅ ꯁꯤꯖꯤꯟꯅꯤꯡꯕ ꯃꯇꯝꯗ ꯁꯤꯖꯤꯟꯅꯕ ꯌꯥꯒꯗ꯭ꯔꯣ, ꯑꯣꯖꯥ? ꯁꯣꯏꯔꯦ ꯏꯕꯨꯡꯉꯣ, ꯅꯪꯒꯤꯗꯣ ꯄꯥꯏꯞ ꯂꯥꯏꯟ ꯍꯥꯏꯕ ꯅꯠꯇꯦ, ꯂꯥꯏꯐ ꯂꯥꯏꯟ ꯍꯥꯏꯕꯅꯤ꯫ ꯍꯣꯏ, ꯑꯁꯣꯝꯅ ꯁꯤꯖꯤꯟꯅꯤꯡꯕ ꯃꯇꯝꯗ ꯁꯤꯖꯤꯟꯅꯕ ꯌꯥꯒꯅꯤ꯫ ꯇꯧꯕꯇꯕꯨ ꯍꯩꯁꯤꯡꯅ ꯁꯤꯖꯤꯟꯅꯕꯤꯌꯨ, ꯑꯅꯤꯔꯛ ꯁꯨꯅ ꯐꯪꯉꯣꯏ꯫ ꯍꯣꯏ, ꯐꯅꯤ ꯑꯣꯖꯥ, ꯈꯪꯖꯔꯦ꯫ ꯍꯧꯔꯁꯤ꯫ ꯑꯣꯀꯦ, ꯍꯧꯔꯁꯤ ꯃꯌꯥꯝ꯫ ꯑꯗꯨꯗꯤ ꯑꯉꯛꯄ ꯅꯨꯡꯉꯥꯏꯔꯕ ꯃꯁꯥꯟꯅ KOC, ꯀꯅꯥ ꯑꯣꯏꯒꯅꯤ ꯀꯔꯣꯔꯄꯇꯤ? ꯑꯍꯥꯟꯕ ꯋꯥꯍꯪ, ꯂꯨꯄꯥ 51ꯒꯤ ꯂꯩꯖꯔꯦ ꯑꯁꯣꯝꯒꯤ ꯀꯝꯄ꯭ꯌꯨꯇꯔ ꯁ꯭ꯀ꯭ꯔꯤꯟ ꯃꯃꯥꯡꯗ ꯑꯍꯥꯟꯕ ꯋꯥꯍꯪ꯫ ꯀꯨꯟꯗꯣ ꯂꯩꯔꯥꯡ, ꯅꯪꯗꯤ ꯈꯪꯂꯝꯂꯣꯏ ꯊꯃꯣꯏꯅꯨꯡꯗ ꯆꯥꯛꯂꯤꯕ ꯃꯩꯆꯥꯛꯁꯦ꯫ ꯑꯁꯤꯗ ꯀꯨꯟꯗꯣꯅ ꯀꯩꯗꯧꯕꯒꯤ ꯈꯪꯗ꯭ꯔꯤꯅꯣ ꯃꯤꯅ ꯃꯊꯃꯣꯏ ꯆꯥꯛꯂꯤꯁꯦ? ꯑꯣꯞꯁꯟ A, ꯀꯨꯟꯗꯣ ꯃꯅꯥ ꯄꯪꯉꯤ꯫ ꯑꯣꯞꯁꯟ B, ꯀꯨꯟꯗꯣ ꯅꯨꯡꯁꯤꯕ ꯈꯪꯗꯦ, ꯃꯊꯃꯣꯏ ꯄꯥꯟꯗꯦ꯫ ꯑꯣꯞꯁꯟ C, ꯀꯨꯟꯗꯣ ꯃꯥꯅ ꯍꯥꯏꯔꯤꯕꯁꯦ ꯇꯥꯔꯝꯃꯣꯏ꯫ ꯑꯔꯣꯏꯕꯗ ꯑꯣꯞꯁꯟ D, ꯀꯅꯥ ꯈꯪꯖꯄꯣꯠꯅꯣ? ꯀꯨꯟꯗꯣꯅ ꯀꯔꯤꯒꯤ ꯈꯪꯗ꯭ꯔꯤꯅꯣ ꯇꯧꯔꯤꯁꯤꯅ? ꯃꯅꯥꯗꯤ ꯄꯪꯂꯝꯃꯣꯏ꯫ ꯃꯊꯃꯣꯏꯗꯤ ꯄꯥꯜꯂꯤꯗ, ꯍꯤꯡꯂꯤꯕꯅꯤ, ꯉꯔꯥꯡꯇ ꯐꯪꯅꯩꯅꯤ꯫ ꯑꯣꯞꯁꯟ C, ꯃꯥꯅ ꯍꯥꯏꯔꯤꯁꯦ ꯇꯥꯔꯝꯃꯣꯏ꯫ ꯀꯅꯥ ꯈꯪꯉꯤ, ꯇꯥꯔꯒ ꯇꯥꯁꯟꯅꯗꯕ ꯁꯥꯖꯅꯩꯔꯁꯨ ꯈꯪꯗꯦ꯫ ꯈꯪꯗ꯭ꯔꯦꯗ, ꯍꯦꯔꯥ ꯀꯅꯥ ꯈꯪꯖꯄꯣꯠꯅꯣ? ꯑꯣꯞꯁꯟ D ꯂꯣꯛ ꯇꯧꯔꯣ ꯍꯥꯏꯔꯣ ꯏꯕꯨꯡꯉꯣ? ꯍꯥ? ꯑꯣꯞꯁꯟ D? ꯍꯣꯏ, ꯆꯨꯝꯃꯤ ꯑꯣꯖꯥ, ꯇꯧꯁꯜꯂꯣ꯫ ꯀꯅꯥ ꯈꯪꯖꯄꯣꯠꯅꯣ? ꯀꯝꯄ꯭ꯌꯨꯇꯔ ꯕꯕꯥ, ꯑꯣꯞꯁꯟ D, ꯀꯅꯥ ꯈꯪꯖꯄꯣꯠꯅꯣ ꯑꯁꯤꯕꯨ ꯂꯣꯛ ꯇꯧꯕꯤꯌꯨ꯫ ꯍꯦ ꯏꯁꯣꯔ, ꯑꯩꯕꯨ ꯄꯥꯁ ꯇꯧꯍꯟꯕꯤꯌꯨꯀꯣ꯫ ꯆꯨꯝꯃꯦ, ꯑꯗꯣꯝꯅ ꯍꯥꯏꯔꯤꯕ ꯄꯥꯎꯈꯨꯝꯁꯦ ꯌꯥꯝ ꯐꯖꯩ꯫ ꯑꯣꯏꯃꯥ, ꯏꯁ, ꯏꯁ, ꯍꯧꯖꯤꯛꯇ ꯃꯤꯍꯨꯟꯁꯦ ꯈꯔ ꯇꯞꯅ ꯆꯣꯡꯉꯦ꯫ ꯍꯥ ꯍꯥ, ꯐꯥꯊꯕꯤꯌꯨ, ꯑꯇꯩꯒ ꯌꯥꯝ ꯐꯪꯒꯗꯕ ꯂꯩꯔꯤ꯫ ꯐꯔꯦꯗꯣ ꯑꯣꯖꯥ, ꯑꯆꯣꯏꯕ ꯂꯩꯕ꯭ꯔꯣ? ꯅꯠꯇ꯭ꯔꯒ ꯃꯄꯨꯝ ꯑꯣꯏꯅ ꯄꯤꯒꯦ ꯍꯥꯏꯔꯣ? ꯅꯠꯇ꯭ꯔꯒ ꯑꯩ ꯆꯣꯏꯔꯒ ꯄꯤꯔꯛꯑꯣ ꯍꯥꯏꯔꯣ? ꯀꯔꯤꯕꯨ ꯏꯕꯨꯡꯉꯣ? ꯑꯣꯖꯥ, ꯑꯩꯒꯤ ꯁꯦꯜꯗꯣ, ꯂꯨꯄꯥ 51ꯗꯣ꯫ ꯏꯕꯨꯡꯉꯣ, ꯑꯗꯨꯗꯤ ꯍꯣꯔꯦꯟ ꯁꯥꯟꯅꯕ ꯂꯣꯏꯔꯒ ꯅꯪꯅ ꯉꯝꯖꯕ ꯁꯦꯟꯐꯝꯁꯤꯡꯗꯣ ꯄꯨꯂꯞ ꯑꯣꯏꯅ ꯅꯪꯉꯣꯟꯗ ꯄꯤꯗꯣꯏꯅꯤ꯫ ꯑꯣꯖꯥ, ꯂꯥꯏꯔꯕ ꯑꯩꯈꯣꯏꯒꯤ ꯁꯦꯜ ꯈꯤꯇꯪꯗꯣ ꯄꯥꯏꯁꯜꯂꯒ ꯀꯩꯗꯧꯗꯣꯏꯅꯣ? ꯌꯥꯔꯗꯤ ꯁꯤꯡꯗꯣꯛꯄꯤꯔꯛꯑꯣ ꯑꯣꯖꯥ꯫ ꯏꯕꯨꯡꯉꯣ, ꯒ꯭ꯌꯥꯟ ꯇꯥꯎ, ꯀꯦꯃꯦꯔꯥ ꯃꯃꯥꯡꯗꯅꯤ, ꯁꯥꯟꯅꯕ ꯂꯣꯏꯔꯒ ꯄꯨꯂꯞ ꯄꯤꯅꯤ, ꯀꯥꯏꯗꯁꯨ ꯆꯦꯜꯂꯣꯏ ꯑꯩ꯫ ꯉꯁꯤ ꯁꯥꯎꯅꯤꯡꯂꯛꯇꯅ ABCD ꯂꯣꯏ ꯂꯣꯜꯂꯛꯀꯅꯤ ꯈꯪꯉꯨ꯫ ꯅꯠꯇꯦꯗ ꯑꯣꯖꯥ, ꯑꯗꯨꯝ ꯏꯆꯝ ꯆꯝꯅ ꯍꯥꯏꯕꯅꯤꯗ꯫ ꯐꯔꯦ, ꯃꯈꯥ ꯁꯥꯟꯅꯔꯁꯤ꯫ ꯑꯣꯀꯦ ꯃꯌꯥꯝ, ꯃꯁꯥꯟꯅ ꯑꯁꯦ ꯃꯈꯥ ꯆꯠꯊꯔꯁꯤ꯫ ꯃꯣꯃꯣ, ꯑꯗꯣꯝꯒꯤ ꯀꯝꯄ꯭ꯌꯨꯇꯔ ꯁ꯭ꯀ꯭ꯔꯤꯟ ꯃꯃꯥꯡꯗ ꯂꯨꯄꯥ 75ꯒꯤ ꯑꯅꯤꯁꯨꯕ ꯋꯥꯍꯪ ꯂꯩꯖꯔꯦ꯫ Identify the voice. Okay momo, ꯑꯩꯈꯣꯏ ꯍꯧꯖꯤꯛ ꯅꯉꯣꯟꯗ ꯈꯣꯟꯖꯦꯜ ꯑꯃ ꯇꯥꯍꯟꯒꯅꯤ꯫ ꯈꯣꯟꯖꯦꯜ ꯑꯁꯦ ꯇꯥꯔꯒ ꯁꯣꯝꯅ ꯀꯅꯥꯒꯤ ꯈꯣꯟꯖꯦꯜꯅꯣ ꯍꯥꯏꯕꯗꯣ ꯃꯤꯑꯣꯏ ꯑꯗꯨꯒꯤ ꯃꯤꯡ ꯍꯥꯏꯗꯣꯏꯅꯤ꯫ ꯍꯣꯏ, ꯐꯅꯤ ꯑꯣꯖꯥ꯫ ꯑꯣꯀꯦ, ꯀꯝꯄ꯭ꯌꯨꯇꯔ ꯕꯕꯥ, ꯈꯣꯟꯖꯦꯜ ꯑꯗꯣ ꯊꯥꯕꯤꯔꯛꯑꯣ꯫ मेरा भाई बहनों, इंडिया का भाई बहनों, नमस्ते। आप लोग ने मेरा लाइव से शेयर करो, फॉलो करो, मेरा लाइव से देख करो। मेरा अपना अपना का खुशी करे। हाँ, मेरा दिल के क्या है, मेरा थोड़ा से मैं बोल रही है, बोले बोले बोल रही है। ꯃꯤꯁꯇꯔ ꯃꯣꯃꯣ, ꯐꯖꯅ ꯇꯥꯍꯧꯔꯦꯀꯣ? ꯑꯩ ꯍꯧꯖꯤꯛ ꯑꯣꯞꯁꯟ ꯊꯝꯖꯔꯛꯑꯒꯦ꯫ ꯍꯣꯏ ꯑꯣꯖꯥ, ꯈꯪꯉꯤ ꯑꯩ꯫ ꯑꯁꯤꯗꯤ ꯑꯣꯞꯁꯟ A ꯑꯣꯏꯗꯣꯏꯅꯤ ꯈꯪꯉꯤ ꯑꯩ꯫ ꯏꯕꯨꯡꯉꯣ, ꯅꯪꯉꯨ ꯑꯣꯞꯁꯟꯗꯤ ꯊꯝꯈꯤꯒꯦꯗꯅ꯫ ꯅꯠꯇꯦ ꯑꯣꯖꯥ, ꯃꯔꯛ ꯃꯔꯛꯇ ꯑꯩꯅ ꯈꯟꯕꯁꯤꯡꯁꯦ ꯂꯣꯏꯅ ꯆꯨꯝꯃꯤ, ꯑꯗꯨꯅ A ꯑꯣꯏꯗꯣꯏꯅꯤ ꯍꯥꯏꯕ꯫ ꯑꯣꯀꯦ, ꯀꯝꯄ꯭ꯌꯨꯇꯔ ꯕꯕꯥ, ꯑꯣꯞꯁꯟ ꯊꯝꯕꯤꯌꯨ꯫ Option A, Barack Obama. Option B, Virat Kohli. Option C, zone ꯁꯤꯅꯥ꯫ ꯑꯗꯨꯒ ꯑꯣꯞꯁꯟ D, RK ꯏꯆꯟꯊꯣꯏ꯫ ꯏꯁ, ꯑꯁꯤꯗꯤ ꯈꯟꯗꯣꯔꯤꯁꯦ ꯂꯨꯈ꯭ꯔꯦꯅ ꯇꯧꯔꯤꯁꯤꯗꯤ꯫ ꯏꯕꯨꯡꯉꯣ, ꯉꯁꯥꯏꯗꯤ A ꯍꯥꯏꯔꯝꯗꯥꯏ, Aꯁꯦ ꯂꯣꯛ ꯇꯧꯁꯜꯂꯁꯤꯔꯥ? ꯉꯥꯏꯈꯣ, ꯉꯥꯏꯈꯣ ꯑꯣꯖꯥ, ꯑꯩ ꯑꯝꯇ ꯈꯟꯈꯤꯒꯦ ꯐꯖꯅ꯫ ꯅꯨꯄꯥ ꯑꯍꯨꯝ ꯑꯣꯏꯔꯤꯕ, ꯅꯨꯄꯥ ꯑꯍꯨꯝꯁꯦ ꯍꯤꯟꯗꯤ ꯉꯥꯡꯕꯗꯤ ꯉꯝꯂꯝꯃꯣꯏꯗ꯫ ꯏꯕꯨꯡꯉꯣ, ꯌꯥꯡꯅ ꯈꯟꯕꯤꯌꯨ, ꯃꯇꯝ ꯂꯣꯏꯈꯤꯗꯣꯔꯦ꯫ ꯑꯁ, ꯀꯣꯛ ꯁꯥꯔꯦꯗ ꯑꯣꯖꯥ, ꯑꯩ ꯈꯪꯗ꯭ꯔꯦ꯫ ꯐꯔꯦ, ꯄꯥꯏꯞꯂꯥꯏꯟꯗꯣ ꯑꯣꯏꯅ ꯂꯧꯔꯒꯦ ꯑꯣꯖꯥ꯫ ꯅꯣꯏ ꯅꯄꯥꯒꯤ ꯄꯥꯏꯞꯂꯥꯏꯟꯔꯥ ꯍꯥ? ꯑꯁꯤꯗ ꯀꯅꯥꯒꯤ ꯏꯁꯤꯡ ꯂꯥꯛꯂꯤꯒꯦ ꯍꯥꯏꯕ? ꯂꯥꯏꯐ ꯂꯥꯏꯟ ꯍꯥꯏ ꯃꯇꯗ ꯄꯥꯏꯞꯂꯥꯏꯟ, ꯄꯥꯏꯞꯂꯥꯏꯟ ꯍꯥꯏꯅ꯫ ꯀꯔꯝꯕ ꯂꯧꯗꯣꯏꯅꯣ ꯍꯥꯏꯔꯣ꯫ ꯑꯣꯖꯥ, ꯑꯃꯗꯣ ꯂꯧꯒꯦ꯫ ꯀꯔꯤꯅꯣ ꯑꯃꯗꯣ ꯍꯥꯏꯕꯨ? ꯃꯃꯤꯡ ꯍꯥꯏꯔꯛꯎ꯫ ꯍꯦꯂꯣ ꯇꯧꯒꯦ ꯏꯃꯥꯟꯅꯕ ꯑꯃꯗ꯫ ꯑꯣꯀꯦ, ꯀꯝꯄ꯭ꯌꯨꯇꯔ ꯕꯕꯥ, ꯃꯣꯃꯣ ꯂꯥꯏꯐ ꯂꯥꯏꯟ ꯂꯧꯒꯦ ꯍꯥꯏꯔꯤ, ꯐꯣꯟ ꯑ ꯐ꯭ꯔꯦꯟ꯫ ꯀꯅꯥꯗ ꯇꯧꯗꯣꯏꯅꯣ? ꯑꯩ ꯏꯃꯥꯟꯅꯕ ꯆꯠꯅꯤꯗ ꯇꯧꯕꯤꯌꯨ ꯑꯣꯖꯥ꯫ ꯅꯝꯕꯔ ꯍꯥꯏꯔꯛꯀꯦ, 9954꯫ ꯌꯥꯔꯅꯤ, ꯐꯣꯟ ꯆꯪꯉꯦ꯫ ꯑꯩꯃꯥ, ꯑꯣꯖꯥ, ꯅꯝꯕꯔ ꯃꯔꯤꯇ ꯁꯨꯔꯤꯌꯦ꯫ ꯍꯦꯜꯂꯣ꯫ ꯐꯣꯟ ꯄꯥꯏꯈꯠꯆꯔꯤꯕ ꯑꯁꯤ ꯆꯠꯅꯤ ꯃꯁꯥꯃꯛ ꯑꯣꯏꯕꯤꯔꯕ? ꯍꯣꯏꯌꯦ, ꯁꯣꯝꯗꯤ ꯀꯅꯥ? ꯑꯣꯀꯦ, ꯑꯩ ꯑꯣꯅꯤꯇꯥ ꯕꯆꯄꯟ, ꯐꯤꯜꯝ ꯑꯦꯛꯇꯔꯅꯤ꯫ ꯑꯗꯣ ꯀꯩꯗꯧ ꯍꯥꯏꯅꯣ ꯑꯩ? ꯑꯩꯁꯨ ꯍꯣꯂꯤꯋꯨꯗꯀꯤ ꯍꯤꯔꯣ ꯀꯔꯟ ꯀꯥꯄꯨꯔꯅꯤ꯫ ꯑꯩꯍꯥꯛ KOCꯒꯤ ꯃꯥꯏꯀꯩꯗꯒꯤ ꯇꯧꯖꯔꯛꯄꯅꯤ꯫ ꯁꯣꯝꯒꯤ ꯃꯃꯥꯟꯅꯕ ꯃꯣꯃꯣ ꯍꯣꯠ ꯁꯤꯠꯇ ꯐꯝꯕꯗꯒꯤ꯫ ꯍꯩꯃꯥ, ꯀꯩꯗꯧꯔꯒꯦꯅꯦ? ꯂꯩꯈꯤꯗ꯭ꯔꯕꯣ? ꯍꯥ ꯍꯥ, ꯋꯥꯔꯤꯁꯦ ꯂꯣꯏꯅ ꯇꯥꯕꯤꯈꯣ ꯏꯕꯨꯡꯉꯣ꯫ ꯍꯣꯠ ꯁꯤꯠꯇ ꯐꯝꯗꯨꯅ KOC ꯁꯥꯟꯅꯔꯤ ꯍꯥꯏꯕꯅꯤ꯫ ꯋꯥꯍꯪ ꯑꯃꯒꯤ ꯄꯥꯎꯈꯨꯝ ꯈꯪꯗꯕꯗꯤ ꯑꯁꯣꯝꯗꯒꯤ ꯃꯇꯦꯡ ꯂꯧꯖꯒꯦ ꯍꯥꯏꯅ ꯇꯧꯖꯔꯛꯄꯅꯤ꯫ ꯏꯍꯦ, ꯑꯗꯨ ꯑꯣꯏꯕꯣꯔꯦ꯫ ꯑꯩꯗꯤ ꯑꯁꯥꯕꯗ ꯐꯝꯃꯤ ꯍꯥꯏꯕꯗꯨꯒ ꯀꯔꯤ ꯀꯔꯤ ꯈꯜꯂꯨꯔꯦ꯫ ꯑꯣꯜ ꯔꯥꯏꯠ, ꯃꯊꯪꯒꯤ ꯈꯣꯟꯖꯦꯜ ꯅꯃꯥꯟꯅꯕ ꯃꯣꯃꯣꯒꯤ ꯑꯣꯏꯒꯅꯤ꯫ ꯃꯣꯃꯣ, ꯋꯥꯍꯪ ꯑꯁꯤꯒꯤ ꯄꯥꯎꯈꯨꯝ ꯂꯧꯅꯕꯒꯤ ꯅꯉꯣꯟꯗ ꯁꯦꯀꯦꯟ 30 ꯄꯤꯅꯤ꯫ ꯁꯦꯀꯦꯟ 30 ꯑꯁꯤꯒꯤ ꯃꯅꯨꯡꯗ ꯅꯪꯅ ꯂꯧꯍꯧꯒꯗꯕꯅꯤꯀꯣ꯫ ꯑꯣꯀꯦ, ꯃꯣꯃꯣ, ꯅꯪꯒꯤ ꯃꯇꯝ ꯍꯧꯔꯦ꯫ ꯑꯁꯤꯗꯒꯤ ꯍꯥꯏꯕꯤꯌꯨ꯫ ꯑꯣꯏ ꯆꯠꯇꯨ꯫ ꯑꯣꯏ, ꯇꯥꯏꯅꯦ, ꯍꯥꯏꯔꯧꯅꯦ꯫ ꯑꯩ ꯅꯉꯣꯟꯗ ꯅꯍꯥꯟꯗꯩ ꯐꯣꯟ ꯇꯧꯕ ꯁꯨꯡꯆꯪ ꯆꯪꯗꯦ, ꯀꯩꯒꯤꯅꯣ? ꯑꯩꯗꯤ ꯁꯤꯈ꯭ꯔꯕ ꯍꯥꯏꯅ ꯈꯜꯂꯨꯔꯕꯅꯤ ꯅꯪꯁꯦ꯫ ꯍꯣꯏ, ꯅꯠꯇꯦꯅꯦ꯫ ꯑꯩ ꯐꯣꯟꯁꯦ ꯅꯍꯥꯟ ꯆꯥꯛ ꯆꯥ ꯆꯥꯅ ꯋꯥꯔꯤ ꯁꯥꯟꯅꯔꯨꯕꯗ ꯈꯨꯖꯥꯏꯗ ꯂꯨꯞꯄꯨꯔꯦ꯫ ꯁꯣꯔ ꯍꯣꯟꯕ ꯉꯝꯗꯗꯅ ꯃꯥꯗꯤ ꯋꯥꯟꯊꯈ꯭ꯔꯖꯥꯠꯅꯤ꯫ ꯂꯥꯌꯦꯡꯗꯅ ꯉꯁꯤ ꯑꯌꯨꯛꯇꯗ ꯋꯥꯈꯜ ꯇꯥꯔꯛꯏ꯫ ꯑꯣꯍꯣ, ꯑꯗꯨ ꯑꯣꯏꯔꯦ꯫ ꯐꯔꯦꯅꯦ, ꯅꯪ ꯅꯍꯥꯟ ꯅꯪ ꯅꯨꯄꯤꯒ ꯀꯣꯏꯕ ꯆꯠꯂꯨꯕꯗꯣ ꯀꯃꯥꯏꯅ ꯇꯧꯔꯛꯀꯦ? ꯅꯨꯡꯉꯥꯏꯔꯛꯄ꯭ꯔꯣ? ꯑꯁ, ꯀꯥꯏꯗꯩ ꯅꯨꯡꯉꯥꯏꯔꯛꯄꯅꯣꯗ? ꯏꯕꯨꯡꯉꯣ, ꯃꯇꯝꯁꯦ ꯁꯦꯀꯦꯟ 30ꯇꯅꯤ꯫ ꯂꯣꯏꯈꯤꯗꯣꯔꯦ, ꯏꯕꯨꯡꯉꯣ꯫ ꯍꯣꯏ, ꯉꯥꯏꯈꯣꯅꯦ, ꯑꯗꯨ ꯋꯥꯔꯤꯗꯣ ꯀꯣꯟꯅ ꯁꯥꯟꯅꯁꯤ꯫ ꯅꯉꯣꯟꯗ ꯋꯥ ꯑꯃ ꯍꯪꯒꯦ ꯍꯥꯏꯅ ꯐꯣꯟ ꯇꯧꯔꯛꯏꯅꯤꯅꯦ꯫ ꯏꯕꯨꯡꯉꯣ, ꯖꯥꯡꯅ ꯍꯪꯉꯨ, ꯃꯇꯝ ꯂꯣꯏꯈꯤꯗꯣꯔꯦ꯫ ꯆꯠꯅꯤ, ꯅꯪ ꯑꯩꯒꯤ ꯁꯦꯜꯗꯣ ꯄꯤꯔꯔꯣꯏꯒꯦ ꯍꯥꯏꯔꯣ? ꯊꯥ ꯑꯃ ꯃꯇꯨꯡꯗ ꯄꯤꯒꯦ ꯍꯥꯏꯅ ꯂꯧꯈ꯭ꯔꯒ ꯆꯍꯤ ꯐꯥꯔꯛꯇꯣꯔꯦ꯫ ꯅꯠꯇꯦ, ꯅꯪ ꯍꯥꯠꯂꯒꯦ ꯍꯥꯏꯔꯣ ꯑꯩꯒꯤ ꯁꯦꯜꯗꯣ? ꯂꯦꯞꯄꯣ, ꯂꯦꯞꯄꯣ, ꯂꯦꯞꯄꯣ꯫ ꯃꯇꯝ ꯂꯣꯏꯈ꯭ꯔꯦ꯫ ꯍꯔꯦ, ꯍꯔꯦ꯫ ꯏꯕꯨꯡꯉꯣ, ꯅꯪꯕꯨ ꯀꯔꯤ ꯃꯤꯅꯣꯅꯦ? ꯄꯥꯎꯈꯨꯝ ꯍꯪꯒꯦꯗꯤ ꯂꯩꯇꯦꯗꯅ ꯋꯥꯊꯤ ꯋꯥꯔꯦꯝ ꯁꯨꯅꯕꯒ ꯁꯦꯜ ꯊꯧꯕꯒꯗ ꯑꯁꯨꯛ ꯇꯥꯡꯈ꯭ꯔꯕ ꯃꯇꯝꯁꯦ ꯂꯣꯏꯁꯤꯟꯈ꯭ꯔꯤꯅꯤ꯫ ꯌꯥꯏꯍꯦ ꯏꯕꯨꯡꯉꯣ, ꯅꯪ ꯊꯥꯒꯠꯂꯤ ꯑꯩꯅ꯫ Thank you, ꯑꯣꯖꯥ꯫ ꯇꯨꯃꯤꯟ ꯂꯩꯔꯣ꯫ ꯀꯔꯤ ꯑꯉꯥꯡꯅꯣ ꯈꯪꯗꯦꯅꯦ꯫ ꯑꯣꯀꯦ, ꯏꯃꯥ ꯏꯟꯗꯣꯟ, ꯏꯆꯤꯟ ꯏꯅꯥꯎ ꯃꯌꯥꯝ, ꯃꯁꯥꯟꯅ ꯑꯁꯦ ꯃꯈꯥ ꯆꯠꯊꯔꯁꯤ꯫ ꯃꯤꯁꯇꯔ ꯃꯣꯃꯣ, ꯍꯧꯖꯤꯛꯁꯨ ꯂꯥꯏꯐ ꯂꯥꯏꯟ ꯑꯍꯨꯝ ꯂꯩꯔꯤ꯫ ꯑꯁꯤꯁꯤꯡꯁꯦ ꯁꯤꯖꯤꯟꯅꯅꯤꯡꯕ꯭ꯔꯥ, ꯅꯠꯇ꯭ꯔꯒ ꯃꯇꯥꯡ ꯑꯁꯤꯗ ꯇꯣꯛꯂꯒꯦ ꯍꯥꯏꯕ꯭ꯔꯥ? ꯀꯔꯤꯒꯤ ꯇꯣꯛꯇꯣꯏꯅꯣ, ꯑꯣꯖꯥ? ꯄꯥꯏꯞ ꯂꯥꯏꯟ? ꯑꯍꯥ, ꯅꯠꯇꯦ, ꯂꯥꯏꯐ ꯂꯥꯏꯟ ꯂꯧꯗꯣꯏꯅꯤ꯫ ꯑꯦꯛꯁꯄꯔꯠ ꯑꯦꯗꯚꯥꯏꯁꯇꯣ ꯑꯣꯏꯅ ꯂꯧꯖꯒꯦ, ꯑꯣꯖꯥ꯫ ꯑꯣꯀꯦ, ꯀꯝꯄ꯭ꯌꯨꯇꯔ ꯕꯕꯥ, ꯃꯣꯃꯣ ꯑꯦꯛꯁꯄꯔꯠ ꯑꯦꯗꯚꯥꯏꯁ꯫ ꯑꯣ, ꯁꯥꯏꯔꯣꯡ ꯈꯣꯡꯂꯛꯑꯦ꯫ ꯉꯁꯤꯒꯤ ꯑꯣꯏꯅ ꯃꯁꯥꯟꯅ ꯑꯁꯦ ꯇꯉꯥꯏ ꯐꯗꯅ ꯑꯁꯤꯗ ꯂꯦꯞꯄ ꯇꯥꯔꯦ꯫ ꯏꯃꯥ ꯏꯟꯗꯣꯟ, ꯏꯆꯤꯟ ꯏꯅꯥꯎ, ꯃꯥꯃ ꯈꯨꯔꯥ, ꯃꯤꯠꯌꯦꯡ ꯇꯥꯕꯤꯔꯤꯕ ꯃꯌꯥꯝ ꯄꯨꯝꯅꯃꯛꯇ ꯍꯥꯏꯖꯔꯤ, ꯃꯊꯪ ꯑꯦꯄꯤꯁꯣꯗꯇ ꯑꯩꯈꯣꯏ ꯃꯤꯁꯇꯔ ꯃꯣꯃꯣꯒ ꯂꯣꯏꯅꯅ ꯃꯁꯥꯟꯅ ꯑꯁꯦ ꯑꯃꯨꯛ ꯁꯥꯟꯅꯖꯒꯅꯤ꯫ ꯉꯁꯤꯒꯤ ꯑꯣꯏꯅꯗꯤ ꯃꯇꯥꯡ ꯑꯁꯤꯗ ꯂꯣꯏꯁꯤꯟꯖꯔꯒꯦ꯫ ꯃꯌꯥꯝ ꯄꯨꯝꯅꯃꯛꯄꯨ ꯑꯃꯨꯛꯀ ꯈꯣꯏꯔꯝꯖꯔꯤ꯫ ꯃꯌꯥꯝ, ꯑꯩ ꯑꯣꯅꯤꯇꯥ ꯕꯁꯄꯟ, ꯑꯩ ꯏꯁꯥꯃꯛ ꯃꯌꯥꯝꯗ ꯍꯥꯏꯖꯔꯤꯁꯤꯅꯤ꯫ ꯃꯈꯥꯗ ꯑꯉꯥꯡꯕ ꯃꯆꯨꯅ ꯉꯁꯪ ꯉꯥꯡꯅ ꯁꯕꯁꯀ꯭ꯔꯥꯏꯕ ꯍꯥꯏꯅ ꯏꯅ ꯂꯩꯕꯅꯤ꯫ ꯃꯌꯥꯝꯅ ꯑꯗꯨꯗ ꯈꯨꯠ ꯑꯣꯏꯅꯔ, ꯌꯦꯠꯅꯔ, ꯈꯨꯕꯤꯅꯔ, ꯈꯨꯅꯥꯎꯕꯤꯅꯔ ꯅꯝꯇꯗꯤ ꯅꯝꯕꯤꯔꯝꯃꯨ꯫ ꯈꯣꯡꯕꯤꯅ ꯑꯣꯏꯔꯁꯨ ꯌꯥꯏ, ꯅꯝꯕꯇꯗꯤ ꯀꯥꯎꯕꯤꯔꯝꯒꯅꯨ꯫ ꯑꯗꯨꯒ ꯚꯤꯗꯤꯑꯣ ꯑꯁꯤꯒꯤ ꯄꯥꯔꯠ 2 ꯌꯦꯡꯅꯤꯡꯂꯗꯤ ꯀꯣꯃꯦꯟꯗ ꯍꯥꯏꯕꯤꯔꯝꯃꯨ꯫